ꯃꯅꯤꯄꯨꯔ ꯏꯔꯥꯡ ꯔꯤꯂꯦꯇꯦꯗ ꯃꯦꯟ ꯅ꯭ꯌꯨꯁ ꯍꯦꯗꯂꯥꯏꯟꯁꯤꯡ ꯅꯦꯁꯟ ꯋꯥꯏꯗꯇ ꯏꯅꯔꯤꯕ ꯄꯥꯅꯔꯤꯕꯁꯤꯡꯒꯤ ꯃꯅꯨꯡꯗ ꯑꯍꯥꯟꯕꯗ ꯗ ꯇꯥꯏꯝꯁ ꯑꯣꯐ ꯏꯟꯗꯤꯌꯥ ꯄ꯭ꯂꯁ ꯑꯇꯩ ꯅ꯭ꯌꯨꯁꯀꯤ ꯃꯦꯟ ꯇꯣꯄꯤꯛ, ꯀꯣꯟꯔꯦꯗ ꯁꯪꯃꯥꯒꯤ NPP support BJP led Manipur ꯒꯣꯚꯇꯒꯤ withdraw ꯇꯧꯔꯦ ꯍꯥꯏꯈ꯭ꯔꯦ꯫ ꯃꯔꯝꯗꯤ ꯃꯅꯤꯄꯨꯔ ꯀ꯭ꯔꯥꯏꯁꯤꯁ ꯁꯣꯜꯕ ꯇꯧꯕ ꯉꯝꯗꯦ ꯑꯃꯁꯨꯡ ꯅꯣꯔꯃꯦꯜꯁꯤꯗ ꯄꯨꯔꯛꯄ ꯉꯝꯗꯦ꯫ BJPꯒꯤ ꯅꯦꯁꯅꯦꯜ ꯄ꯭ꯔꯁꯤꯗꯦꯟꯠ JP ꯅꯗ꯭ꯗꯥꯗ ꯉꯔꯥꯡ ꯁꯟꯗꯦ ꯅꯨꯃꯤꯠ ꯂꯦꯇꯔ ꯑꯃ ꯄꯤꯁꯤꯟꯈꯤ꯫ ꯃꯗꯨꯗ NPPꯒꯤ ꯅꯦꯁꯅꯦꯜ ꯄ꯭ꯔꯁꯤꯗꯦꯟꯠ ꯑꯃꯗꯤ ꯃꯦꯘꯥꯂꯌꯒꯤ ꯆꯤꯐ ꯃꯤꯅꯤꯁꯇꯔ ꯀꯣꯟꯔꯦꯗ K ꯁꯪꯃꯥꯅ ꯋꯥꯐꯝ ꯑꯁꯤ ꯐꯣꯡꯗꯣꯛꯈꯤꯕꯅꯤ ꯑꯃꯁꯨꯡ ꯏꯃꯤꯗꯤꯌꯦꯠ ꯏꯐꯦꯛ ꯑꯣꯏꯅꯤ ꯍꯥꯏꯈꯤ, ꯃꯗꯨꯗꯤ NPPꯅ BJPꯗ ꯁꯄꯣꯔꯠ ꯃꯅꯤꯄꯨꯔꯗ ꯇꯧꯕ ꯑꯁꯦ ꯋꯤꯊꯗ꯭ꯔꯣ ꯇꯧꯔꯦ ꯍꯥꯏꯕꯁꯦ꯫ NPPꯒꯤ ꯇꯣꯇꯦꯜ MLA ꯇꯔꯦꯠ ꯌꯥꯎꯔꯤ ꯍꯥꯏꯔꯤ ꯄ꯭ꯔꯦꯖꯦꯟꯠ ꯃꯅꯤꯄꯨꯔꯒꯤ ꯒꯣꯚꯔꯟꯃꯦꯟꯠ ꯑꯁꯤꯗ꯫ ꯃꯁꯤꯅ ꯔꯨꯂꯤꯡ ꯄꯥꯔꯇꯤꯗ ꯏꯐꯦꯛ ꯂꯥꯛꯀꯗ꯭ꯔꯥ ꯑꯃ ꯋꯥꯍꯪ ꯑꯣꯏꯔꯛꯂꯤ꯫ ꯑꯃꯔꯣꯝꯗ ꯗ ꯇꯥꯏꯝꯁ ꯑꯣꯐ ꯏꯟꯗꯤꯌꯥꯅ ꯏꯔꯛꯄ ꯄꯥꯎ ꯑꯃꯗ ꯁꯨꯝꯅ ꯌꯥꯎꯔꯤ, ꯃꯗꯨꯗꯤ ꯀꯣꯡꯒ꯭ꯔꯦꯁꯀꯤ ꯂꯤꯗꯔ ꯃꯜꯂꯤꯀꯥꯔꯖꯨꯟ ꯈꯥꯔꯒꯦꯅ ꯉꯔꯥꯡ ꯅꯥꯒꯄꯨꯔꯗ ꯍꯥꯏꯈꯤ, BJP ꯔꯨꯜꯁꯀꯤ ꯃꯈꯥꯗ ꯃꯅꯤꯄꯨꯔꯗ ꯑꯦꯛ ꯑꯣꯏꯕꯁꯨ ꯑꯣꯏꯗꯦ ꯑꯗꯨꯒ ꯁꯦꯐ ꯑꯣꯏꯕꯁꯨ ꯑꯣꯏꯗꯦ ꯍꯥꯏꯅ꯫ ꯆꯠꯊꯔꯤꯕ ꯀꯦꯁꯁꯤꯡ ꯑꯁꯤꯒ ꯔꯤꯂꯦꯇꯦꯗ ꯔꯥꯍꯨꯜ ꯒꯥꯟꯙꯤꯅ ꯅꯨꯡꯉꯥꯏꯇꯕ ꯐꯣꯡꯕꯒ ꯂꯣꯏꯅ ꯄ꯭ꯔꯥꯏꯝ ꯃꯤꯅꯤꯁꯇꯔ ꯃꯣꯗꯤꯁꯨ ꯃꯅꯤꯄꯨꯔꯗ ꯚꯤꯖꯤꯠ ꯇꯧꯐꯝ ꯊꯣꯛꯏꯁꯨ ꯍꯥꯏꯈꯤꯕꯅꯤ꯫ ꯑꯃꯔꯣꯝꯗ ꯍꯣꯝ ꯃꯤꯅꯤꯁꯇꯔ ꯑꯃꯤꯠ ꯁꯥꯍ ꯃꯍꯥꯔꯥꯁꯇ꯭ꯔꯒꯤ ꯏꯂꯦꯛꯁꯟ ꯀꯦꯝꯄꯦꯟ ꯌꯥꯎꯕꯒꯤꯗꯃꯛ ꯆꯠꯂꯒꯅꯤ ꯍꯥꯏꯅ ꯁꯦꯝ ꯁꯥꯔꯕ ꯃꯇꯨꯡꯗ ꯃꯍꯥꯔꯥꯁꯇ꯭ꯔ ꯚꯤꯖꯤꯠ ꯑꯁꯤ ꯀꯦꯟꯁꯦꯜ ꯇꯧꯈꯤ ꯑꯃꯁꯨꯡ ꯃꯅꯤꯄꯨꯔ ꯏꯔꯥꯡ ꯑꯁꯤꯕꯨ ꯔꯤꯚ꯭ꯌꯨ ꯇꯧꯕꯒ ꯂꯣꯏꯅꯅ ꯀꯔꯝꯅ ꯄꯤꯁ ꯄꯨꯔꯛꯀꯅꯤ ꯑꯁꯣꯝꯗ ꯀꯣꯛ ꯊꯥꯊꯕ ꯍꯧꯈꯤ ꯍꯥꯏꯅ ꯔꯤꯄꯣꯔꯠꯁꯤꯡꯅ ꯃꯦꯟꯁꯟ ꯇꯧꯈ꯭ꯔꯦ꯫ ꯑꯃꯤꯠ ꯁꯥꯍꯒ ꯃꯤꯇꯤꯡ ꯑꯃ ꯁꯤꯆꯨꯋꯦꯁꯟ ꯑꯁꯤꯒ ꯃꯔꯤ ꯂꯩꯅꯅ ꯉꯔꯥꯡ ꯐꯝꯈ꯭ꯔꯦ, ꯇꯥꯅ ꯍꯥꯏꯅꯈ꯭ꯔꯦ, ꯑꯗꯨꯒ ꯉꯁꯤꯁꯨ ꯃꯤꯐꯝ ꯑꯃ ꯑꯣꯏꯕꯒꯤ ꯋꯥꯐꯝꯅꯤ꯫ ꯁꯤꯅꯤꯌꯔ ꯑꯣꯐꯤꯁꯤꯌꯦꯜꯁꯤꯡꯒ ꯃꯁꯤ ꯃꯤꯅꯤꯁꯇꯔ ꯑꯣꯐ ꯍꯣꯝ ꯑꯦꯐꯤꯌꯔꯁꯅ ꯁꯤꯜ ꯂꯥꯡꯕ ꯃꯤꯐꯝꯅꯤ ꯍꯥꯏꯔꯤ, ꯑꯃꯁꯨꯡ ꯃꯁꯤꯒꯤ ꯃꯤꯐꯝ ꯑꯁꯤꯒꯤ ꯃꯇꯨꯡꯗ ꯁꯦꯟꯇꯔꯒꯤ ꯁꯥꯏꯠꯇꯒꯤ ꯗꯤꯁꯤꯖꯟ ꯈꯔꯗꯤ ꯁꯣꯏꯗꯅ ꯂꯥꯛꯀꯅꯤ꯫ ꯁ꯭ꯇꯦꯠ ꯑꯁꯤꯒꯤ ꯄꯤꯁ ꯑꯦꯟ ꯁꯦꯀ꯭ꯌꯨꯔꯤꯇꯤ ꯀꯔꯝꯅ ꯅꯤꯡꯊꯤꯖꯅ ꯄꯨꯔꯛꯄ ꯌꯥꯏ ꯍꯥꯏꯕꯁꯤꯗ꯫ ꯔꯤꯄꯣꯔꯠꯁꯤꯡꯒꯤ ꯃꯇꯨꯡ ꯏꯟꯅ ꯑꯁꯨꯝꯅ ꯍꯥꯏ, ꯍꯧꯖꯤꯛ ꯐꯥꯎꯕꯗ ꯃꯣꯕꯅ MLA 13ꯒꯤ ꯌꯨꯝꯗ ꯐꯨꯖꯤꯟꯗꯨꯅ ꯅꯨꯡꯉꯥꯏꯇꯕ ꯎꯠꯄꯒ ꯂꯣꯏꯅꯅ ꯈꯣꯜꯂꯥꯎ ꯀꯌꯥ ꯂꯥꯎꯁꯤꯟꯈ꯭ꯔꯦ꯫ ꯃꯁꯤꯗ ꯑꯀꯥꯏ ꯑꯇꯣꯏ ꯈꯔꯗꯤ ꯌꯥꯎꯈꯤ꯫ ꯍꯧꯖꯤꯛꯁꯨ ꯀꯥꯔꯐ꯭ꯌꯨ ꯂꯩꯔꯤ ꯑꯃꯗꯤ ꯗ ꯇꯥꯏꯝꯁ ꯑꯣꯐ ꯏꯟꯗꯤꯌꯥꯅ ꯍꯥꯏꯕꯗꯤ ꯄ꯭ꯔꯣꯇꯦꯁꯇꯔꯁꯤꯡꯗꯒꯤ ꯃꯈꯣꯏ 23ꯗꯤ ꯐꯥꯖꯤꯟꯈ꯭ꯔꯦ꯫ ꯏꯟꯇꯔꯅꯦꯠ ꯁꯦꯕꯥ ꯗꯤꯁꯇ꯭ꯔꯤꯛ ꯇꯔꯦꯠꯇ ꯍꯧꯖꯤꯛꯁꯨ ꯆꯠꯊꯔꯤ, ꯕꯟ ꯇꯧꯔꯤ, ꯐꯔꯗꯔ ꯏꯁꯀꯦꯂꯦꯁꯟ ꯑꯣꯏꯕ ꯉꯥꯛꯄꯒꯤꯗꯃꯛꯇ꯫ ꯔꯤꯄꯣꯔꯠꯁꯤꯡꯅ ꯃꯈꯥ ꯇꯥꯅ ꯍꯥꯏ, ꯃꯅꯤꯄꯨꯔꯒꯤ ꯁꯦꯀ꯭ꯌꯨꯔꯤꯇꯤꯒꯤ ꯃꯑꯣꯡ ꯌꯦꯡꯁꯤꯟꯍꯟꯕꯒꯤꯗꯃꯛꯇ DG CRPF ꯃꯅꯤꯄꯨꯔꯗ ꯊꯥꯔꯛꯂꯤ꯫ ꯗꯤꯁꯤꯖꯟ ꯈꯔ ꯂꯧꯕꯒꯤꯗꯃꯛꯇ꯫ ꯑꯃꯔꯣꯝꯗ ꯃꯅꯤꯄꯨꯔ ꯒꯣꯚꯅ AFSPA ꯂꯧꯈꯠꯅꯕ ꯗꯤꯃꯥꯟꯁꯨ ꯌꯥꯝ ꯀꯟꯅ ꯂꯧꯈꯠꯂꯛꯂꯤ꯫ ꯃꯁꯤꯕꯨ ꯔꯤꯚ꯭ꯌꯨ ꯇꯧꯕ ꯑꯃꯗꯤ ꯌꯥꯡꯅ ꯂꯧꯈꯠꯈꯤꯅꯕꯒꯤꯗꯃꯛꯇ AFSPA ꯀꯧꯕ ꯔꯨꯜ ꯑꯁꯦ, ꯑꯦꯛꯠ ꯑꯁꯦ ꯁꯥꯟꯇꯤ ꯂꯩꯇꯕ ꯃꯐꯝꯗ ꯏꯝꯄꯣꯁ ꯇꯧꯏ꯫ ꯃꯁꯤꯒꯤ ꯔꯨꯜ ꯑꯁꯤꯒꯤ ꯃꯈꯥꯗ ꯑꯥꯔꯝ ꯐꯣꯔꯁꯁꯤꯡꯒꯤ ꯄꯥꯋꯔ ꯌꯥꯝꯅ ꯂꯩꯈꯤ꯫ ꯃꯁꯤ ꯁꯦꯟꯇꯔꯒꯤ ꯁ꯭ꯄꯦꯁꯤꯌꯦꯜ ꯔꯨꯜ ꯑꯃꯗꯤ ꯑꯦꯛꯠ ꯑꯃꯅꯤ꯫ ꯑꯃꯔꯣꯝꯗ ꯗꯤꯜꯂꯤꯗꯁꯨ ꯃꯍꯩꯔꯣꯏ ꯀꯌꯥꯅ ꯗꯤꯜꯂꯤꯒꯤ ꯖꯟꯇꯔ ꯃꯟꯇꯔꯗꯁꯨ ꯄ꯭ꯔꯣꯇꯦꯁ ꯎꯠꯈꯤ ꯑꯃꯁꯨꯡ ꯍꯣꯝ ꯃꯤꯅꯤꯁꯇꯔꯒ ꯎꯅꯗ꯭ꯔꯤ ꯐꯥꯎꯕꯗ ꯍꯜꯂꯣꯏ ꯍꯥꯏꯅ ꯌꯥꯝꯅ ꯀꯟꯅ ꯈꯣꯡꯖꯪ ꯆꯪꯁꯤꯟꯈꯤ꯫ ꯁ꯭ꯇꯦꯠ ꯑꯁꯤꯒꯤ ꯄ꯭ꯔꯖꯥꯁꯤꯡ ꯃꯔꯥꯜ ꯂꯩꯇꯕ ꯃꯤꯆꯝꯁꯤꯡꯕꯨ ꯍꯥꯠꯈꯤꯕ ꯑꯁꯤꯒꯤ ꯖꯁꯇꯤꯁꯀꯤꯗꯃꯛ ꯃꯐꯝ ꯀꯌꯥꯗ ꯅꯨꯡꯉꯥꯏꯇꯕ ꯐꯣꯡꯕꯒ ꯂꯣꯏꯅꯅ ꯋꯥꯌꯦꯜꯒꯤ ꯋꯥꯍꯪ ꯊꯥꯡꯒꯠꯅꯔꯛꯂꯤ꯫ ꯃꯁꯤꯒ ꯂꯣꯏꯅꯅ ꯔꯁꯤꯌꯥ ꯑꯃꯗꯤ ꯌꯨꯀ꯭ꯔꯦꯟꯒ ꯔꯤꯂꯦꯇꯦꯗ ꯕꯤꯒ ꯗꯤꯕꯂꯞꯃꯦꯟ ꯑꯃꯇꯪꯒ ꯃꯦꯟꯁꯟ ꯇꯧꯖꯔꯤ꯫ US president Donald Trump ꯃꯁꯤ ꯂꯥꯛꯂꯒꯅꯤ, ꯑꯗꯨꯕꯨ ꯖꯅꯋꯥꯔꯤ ꯐꯥꯎꯕꯗꯤ ꯕꯥꯏꯗꯦꯟ ꯑꯦꯗꯃꯤꯅꯤꯁꯇ꯭ꯔꯦꯁꯟꯗ ꯍꯧꯖꯤꯛ ꯍꯧꯖꯤꯛ ꯆꯠꯊꯔꯤ ꯑꯃꯦꯔꯤꯀꯥꯒꯤ ꯄ꯭ꯔꯁꯥꯁꯟ꯫ ꯇ꯭ꯔꯝꯞ ꯂꯥꯛꯂꯕꯒꯤ ꯇꯨꯡꯗ ꯌꯨꯀ꯭ꯔꯦꯟ ꯋꯥꯔꯗ ꯑꯆꯧꯕ ꯆꯦꯟꯖ ꯈꯔ ꯂꯥꯛꯀꯅꯤ ꯍꯥꯏꯕꯁꯤꯗ ꯊꯥꯖꯅꯕ ꯄꯣꯛꯅꯔꯤ꯫ ꯑꯗꯨꯕꯨ ꯇ꯭ꯔꯝꯞꯅ ꯁꯤꯠꯇ ꯐꯝꯗ꯭ꯔꯤꯉꯩ ꯃꯃꯥꯡꯁꯤꯗ ꯍꯧꯖꯤꯛ ꯌꯥꯝꯅ ꯆꯥꯎꯕ ꯋꯥ ꯑꯃ ꯑꯣꯏꯔꯤꯕꯁꯤꯅ ꯔꯁꯤꯌꯥꯒꯤ ꯗꯤꯞ ꯃꯅꯨꯡꯗ, ꯗꯤꯞ ꯇꯦꯔꯤꯇꯣꯔꯤ ꯃꯅꯨꯡꯗ ꯑꯃꯦꯔꯤꯀꯥꯅ ꯄꯤꯔꯛꯄ ꯂꯣꯡ ꯔꯦꯟꯖ ꯃꯤꯁꯥꯏꯜ ꯂꯣꯟꯆ ꯇꯧꯕꯒꯤ ꯑꯌꯥꯕ ꯄꯤꯈ꯭ꯔꯦ꯫ ꯃꯁꯤꯅꯤ ꯌꯥꯝꯅ ꯂꯨꯕ ꯗꯤꯁꯀꯁꯟ ꯑꯃꯒꯤ ꯃꯦꯇꯔ ꯑꯣꯏꯔꯤꯁꯦ꯫ ꯇ꯭ꯔꯝꯞ ꯖꯨꯅꯤꯌꯔꯅ ꯍꯥꯏꯈꯤ, ꯕꯥꯏꯗꯦꯟ ꯑꯦꯗꯃꯤꯅꯤꯁꯇ꯭ꯔꯦꯁꯟꯅ ꯋꯥꯔꯜ ꯋꯥꯔ 3 ꯊꯣꯛꯍꯟꯒꯗꯧꯔꯤ꯫ ꯋꯥꯐꯝ ꯑꯁꯤꯕꯨ ꯏꯂꯣꯟ ꯃꯁꯛꯅꯁꯨ ꯌꯥꯝꯅ ꯂꯨꯝꯅ ꯂꯧꯔꯤ ꯑꯃꯁꯨꯡ ꯌꯥꯝꯅ ꯀꯟꯅ ꯗꯤꯁꯀꯁꯟ ꯇꯧꯔꯤ꯫ ꯃꯇꯥꯡ ꯑꯁꯦ ꯔꯁꯤꯌꯥꯒꯤ ꯃꯅꯨꯡ ꯌꯧꯅ ꯂꯣꯡ ꯔꯦꯟꯖ ꯃꯤꯁꯥꯏꯜ USAꯅ ꯄꯤꯔꯛꯄꯁꯦ ꯀꯥꯞꯁꯤꯟꯕꯒꯤ ꯑꯌꯥꯕ ꯊꯤꯡꯗꯨꯅ ꯊꯝꯂꯝꯕꯁꯦ ꯍꯧꯖꯤꯛ ꯄꯤꯈꯤꯕꯁꯦ, ꯃꯁꯤꯒꯤ ꯑꯌꯥꯕ ꯄꯤꯈꯤꯕꯁꯦ ꯌꯥꯝ ꯆꯥꯎꯕ ꯑꯃ ꯑꯣꯏꯔꯦ꯫ ꯍꯧꯖꯤꯛ ꯔꯁꯤꯌꯥꯗꯁꯨ ꯌꯥꯝ ꯗꯤꯁꯀꯁꯟꯅꯤ, ꯆꯤꯟꯇꯥꯅꯤ, ꯃꯗꯨꯗꯤ ꯔꯁꯤꯌꯥꯒꯤ ꯃꯅꯨꯡ ꯌꯧꯅ ꯃꯤꯁꯥꯏꯜꯁꯤꯡ ꯊꯥꯖꯤꯜꯂꯛꯂꯅꯤ ꯍꯥꯏꯕꯁꯤꯗ, ꯃꯁꯤꯗ ꯑꯁꯤ ꯑꯅꯥ ꯑꯀꯥꯏ ꯑꯇꯣꯏ ꯌꯥꯝ ꯊꯣꯛꯄꯒꯤ ꯆꯥꯟꯁ ꯂꯩ꯫ ꯀꯔꯤꯒꯨꯝꯕ ꯇꯧꯔꯛꯄ ꯇꯥꯔꯗꯤ ꯋꯥꯔ ꯑꯁꯦ ꯃꯁꯤ ꯀꯥꯞꯄ ꯍꯧꯔꯛꯄꯗꯒꯤ ꯃꯑꯣꯡ ꯑꯃꯠꯇ ꯑꯣꯏꯔꯛꯈꯤꯕ ꯌꯥꯏ, ꯄꯨꯔꯛꯈꯤꯕ ꯌꯥꯏ ꯍꯥꯏꯕꯁꯤ ꯌꯥꯝ ꯀꯟꯅ ꯍꯥꯏꯅꯔꯦ꯫